Ayukina ligla, nimidangina thaza, nongdolgina atiya. Mera thagina thanilda, poirei pungina pungyaida, kangla kongiso konyaida. Sangau sagiso samangda, anina mata oiba, panthong nido nushi panthong. Angakpana thalaba mayamgi marakta, khwaidagi matha sana ngaklibadi Nandaras amasong Thabani. Ngarang tamachagong makhoygi marakta koichin chelaga leirambado ngasi mamongni haiduna masana puraklabada karamba mapa mamana taraina gyan loksin mangamgadoriba ngampham su thokte. Liodo atay chatlodre monagi mapagi mataw khangmana yumda direct hekta pusilakpani. Haina monado hozata wakhal tarakla male Thabagi phizi paiduna susu tawraga kapli. Mapabu ningsinglaga mikupsina tawriba matawdo mamawgumna themjinbagi wahai amadi thou haiba yadre. Maramdi masa makum leirambani. Ngangninglaga ngangba phuninglaga phuba themba hiriktrabada thaba onsilaga jeri. Yare ne khara kapna de chalandai de ipa ima kauktholaga hosata kapsina no yeningde. Huran dana lamhin basari. Aidi da ko noina tawrisibo karino ai khalodabani ai. Mana kapli manem phatabi irol orokano ima ipa laklaga aibu pukhrade haidana kaplini aigise namawla aga haraudri do nangai pamdi nadraba aibu pami da banatro nasin dukhumakanu ko ngasine chelak prabu tamdam phudarkani ariamada tawninga tawba noina aikhoibu ningba sarakano isani haidana warak watemba amatta yadaba ngangsingsibo karino Anidugi matawda tumin phamlamba nandana marak thalai. Nangsi anganga sapmana khreda ko thaba thokliba thaudoksi mangla taibongla khandopom khangdringi sida nangina tawsina hena nga holine chalo angangsi pusilune swaide sok tawgono amma yengoi kadai amma de yengsi kadai aidine tamodo lakla karino hasu tawdoisibo ai oingdrabani ko ai oiningdra hairisini ai ngang hagolaga manada yenglai. Hey, manung jangula. Irang tawbada cha isinga changla moine. Noine ai wa yang wangin de harisini. Nandana. Thokpani da ko thaba wakhal khanpam khangdi wani. Mapuroi bagi wado changde thaba de chakpana loikre. Monaba nungsidaba pamdabagi wanate. Matang matamdugi wani. Amaromda machada machagum khali. Mabung machalgi mit indi yenglamba. Pumna magtayon narakpaga loina managi mapagi matawdo ningsinglagani. Manasu thabagi tung ingi haina tapna hagolak patanjadoni. Ahoba khonjel amada geto hangbay ka khwaibay torakpado. Matawda monadi laway satkri. Thabagi marum nalodkri. Nandusu pamlamadagi hagolaklaga mangoldagi sumangdagi mamdo tapna lagli. Thabasu kirup tung ilai. Manabu tung na thamladuna. Haibaga tawbaga mando mayayduda managi mapadu leplami. Makutaso mani hek paiba chaisudu mapairakli. Ibudaw pakhangmagi mayekna makok oiba tanan ba chaisudu. Nanda changsilaga tapna kawi. Aunadaba ay sohal ama ni puduna hausi hekta laklasira khalamani tamo. Mapado sawba na loiri haiba maithong na tariba mamido na tagli. Nandada hanna yenglakti. Thabagi marumda lumduna lairiba machanupi da hai. Hai, yumda sasila. Hozi pung kya tare khanglabra na. Hozi phawba migi mayumda laithokpa satna de nang leisabini. Law, thuna yumda sasila. Ai chelabani ipa. Marumdagi thoraklaga fat hairami hut amu laisilaga lodkre. Machagi matawda khoidok chitpa haidu oire mapadu di. Changsin basu yada laptakna dumak lauri khonjel do hongna. Nangi kari watli. Ha, nang naibata yadu nang asi phaw lakpani. Nang na piyu haibado piduna nangi na ingta thungalaga laklaba. Napaigi apambagi mayokta leplene. Lepwada natta nat khaiduna chatke haunagano. Ibema mangthaw yumda sasila. Aina fazana hairingida yawko. Manado amukap thorakli. Kapna thabagi marumdagi lauraki maso. Mi isa yadaraga chelabasida kaigino ipana phadokna bohnarise. Phimgi type torokano ipa. Ay isani yarabani haiba. Mapado sauna khongkap ama changsili aduga chaplep laga
ꯐꯖꯅ ꯍꯥꯏꯕꯁꯤꯗ ꯅꯪ ꯌꯥꯗ꯭ꯔꯕ ꯅꯠꯇ꯭ꯔꯣ ꯑꯩꯅ ꯌꯥꯔꯣꯏ ꯍꯥꯏꯅ ꯑꯩꯕꯨ ꯑꯗꯨꯅ ꯅꯪ ꯀꯩꯁꯨ ꯂꯩꯇꯅ ꯆꯠꯂꯕꯅꯤꯅꯦ ꯅꯪ ꯃꯄꯥ ꯃꯃꯥ ꯍꯥꯠꯄ ꯃꯆꯥ ꯃꯁꯤꯅ ꯑꯣꯏꯕ ꯌꯥꯒꯅꯤ ꯈꯜꯂꯕꯗꯤ ꯐꯩ ꯅꯪ ꯑꯩꯒꯤ ꯄꯨꯟꯁꯤꯒꯤ ꯇꯠꯅꯔꯕꯅꯤ ꯈꯪꯉꯨ ꯐꯤꯕꯝꯗꯨ ꯌꯧꯔꯛꯂꯕꯗ ꯇꯨꯃꯤꯟ ꯂꯦꯞꯂꯝꯕ ꯅꯟꯗꯅ ꯇꯞꯅ ꯃꯈꯥ ꯇꯥꯔꯛꯏ ꯇꯥꯃꯣ ꯑꯉꯥꯡ ꯃꯁꯦꯟꯁꯨ ꯌꯥꯅꯔꯤ ꯀꯔꯤꯅ ꯐꯒꯗꯕꯅꯣ ꯍꯥꯏꯕꯗꯣ ꯇꯥꯟꯅꯁꯤ ꯅꯅꯥꯎ ꯍꯌꯦꯡ ꯑꯌꯨꯛ ꯉꯟꯇꯥ ꯂꯥꯛꯆꯒꯦ ꯌꯥꯔꯦ ꯅꯟꯗ ꯅꯪ ꯑꯩꯒꯤ ꯈꯥ ꯊꯥꯕ ꯑꯣꯏꯔꯁꯨ ꯑꯩ ꯅꯪꯉꯣꯟꯗ ꯍꯧꯅ ꯂꯣꯟꯆꯠ ꯀꯥꯏꯅꯤꯡꯗꯦ ꯅꯊꯛ ꯊꯣꯡꯕꯅꯤ ꯍꯥꯏꯗꯅ ꯑꯩꯅ ꯉꯝꯂꯦ ꯃꯇꯥꯒꯨꯝ ꯅꯪꯉꯣꯟꯗ ꯇꯊꯤ ꯉꯥꯡꯕ ꯑꯩ ꯄꯥꯝꯗꯦ ꯑꯗꯨꯕꯨ ꯑꯔꯣꯏꯕ ꯑꯣꯏꯅ ꯋꯥ ꯑꯃꯗꯤ ꯍꯥꯏꯒꯦ ꯃꯁꯤꯗ ꯅꯪꯒꯤ ꯑꯣꯏꯕ ꯃꯣꯠ ꯐꯣꯡꯗꯣꯔꯛꯀꯅꯨ ꯅꯟꯗ ꯃꯇꯤꯟꯗꯨ ꯇꯞꯅ ꯌꯣꯠꯊꯩ ꯍꯥꯏꯔꯛꯀꯗꯧꯔꯤ ꯋꯥꯗꯣ ꯌꯥꯅꯤꯡꯂꯁꯨ ꯌꯥꯒꯗꯧꯔꯤ ꯌꯥꯅꯤꯡꯗ꯭ꯔꯕꯁꯨ ꯌꯥꯒꯗꯧꯔꯤ ꯃꯔꯝ ꯑꯁꯤꯅ ꯋꯥꯈꯜꯗꯣ ꯁꯦꯝ ꯁꯥꯅꯕ ꯍꯣꯠꯅꯩ ꯁꯣꯝꯗ ꯃꯣꯅꯥꯗꯤ ꯄꯥꯈꯠꯄꯅ ꯅꯤꯛꯂꯦ ꯃꯤꯀꯨꯞꯁꯤꯗ ꯃꯄꯥꯅ ꯉꯝꯈ꯭ꯔꯕꯗꯤ ꯃꯥꯗꯤ ꯄꯨꯟꯁꯤꯒꯤ ꯂꯣꯏꯔꯕꯅꯤ ꯃꯥꯒꯤ ꯃꯇꯧꯗ ꯊꯕꯥꯁꯨ ꯄꯥꯈꯠꯂꯤ ꯑꯗꯨꯝ ꯑꯣꯏꯅꯃꯛ ꯃꯣꯅꯥꯒꯤ ꯃꯈꯨꯠꯇꯣ ꯆꯦꯟꯅ ꯄꯥꯏꯁꯤꯜꯂꯒ ꯂꯩ ꯃꯄꯥ ꯏꯕꯨꯡꯉꯣꯗꯣ ꯁꯣꯔ ꯑꯃꯨꯛꯇꯪ ꯇꯞꯅ ꯍꯣꯟꯗꯣꯔꯛꯂꯒ ꯍꯥꯏꯔꯛꯏ ꯑꯅꯝ ꯀꯟꯕ ꯃꯄꯥ ꯑꯩꯒꯤ ꯏꯆꯥꯅꯤ ꯋꯥ ꯌꯥꯝꯅ ꯉꯥꯡꯅꯗ꯭ꯔꯕꯁꯨ ꯑꯩꯅ ꯈꯪꯂꯤ ꯃꯗꯨꯗꯤ ꯑꯩ ꯃꯥꯏꯊꯤꯒꯗꯧꯔꯦ ꯅꯟꯗꯔꯥꯖ ꯑꯗꯨꯕꯨ ꯃꯌꯥꯝ ꯑꯃ ꯉꯥꯡꯂꯒ ꯄꯥꯎꯇꯥꯛ ꯂꯤꯁꯤꯡ ꯄꯤꯔꯒ ꯃꯥꯏꯊꯤꯕꯗꯤ ꯑꯩ ꯄꯥꯝꯗꯦ ꯑꯩꯒꯤꯁꯨ ꯑꯔꯦꯞꯄꯅꯤ ꯂꯦꯞꯈ꯭ꯔꯕ ꯋꯥꯅꯤ ꯍꯣꯡꯂꯔꯣꯏꯗꯕ ꯃꯔꯝ ꯑꯁꯤꯅ ꯑꯩꯅ ꯍꯥꯏꯔꯤ ꯃꯤꯀꯨꯞꯁꯤꯗꯒꯤ ꯉꯁꯤ ꯍꯥꯏꯕ ꯅꯨꯃꯤꯠꯁꯤꯗꯒꯤ ꯑꯩꯒꯤ ꯏꯆꯥ ꯂꯩꯇ꯭ꯔꯦ ꯑꯩꯒꯤ ꯏꯆꯥ ꯃꯣꯅꯥ ꯑꯩꯒꯤ ꯏꯐꯝꯗꯒꯤ ꯁꯤꯈ꯭ꯔꯕꯅꯤ ꯀꯔꯤꯒꯨꯝꯕ ꯑꯩꯒꯤ ꯋꯥꯁꯤꯕꯨ ꯊꯧꯑꯣꯏꯗꯗꯨꯅ ꯍꯌꯦꯡ ꯑꯩꯒꯤ ꯌꯨꯝꯗ ꯂꯥꯛꯂꯕ ꯅꯪ ꯅꯌꯥꯝꯕꯕꯨꯗꯤ ꯐꯠꯇꯦ ꯍꯥꯏꯒꯅꯨ ꯅꯟꯗ ꯁꯤ ꯍꯥꯏꯗꯨꯅ ꯆꯠꯈꯤꯅꯕ ꯊꯣꯔꯛꯂꯦ ꯐꯅ ꯑꯣꯏꯗꯨꯅꯁꯨ ꯃꯄꯥꯕꯨꯗꯤ ꯅꯨꯡꯁꯤꯕꯅ ꯃꯣꯅꯥꯗꯣ ꯀꯞꯄ ꯍꯦꯟꯖꯤꯜꯂꯛꯂꯦ ꯑꯗꯨꯝ ꯑꯣꯏꯅ ꯃꯄꯥꯕꯨꯒꯤ ꯇꯨꯡ ꯏꯟꯅꯒꯦ ꯍꯥꯏꯈꯤꯕꯗꯤ ꯅꯠꯇ꯭ꯔꯤ ꯃꯥꯅ ꯀꯞꯄ ꯎꯔꯒ ꯇꯨꯡꯗ ꯂꯩꯁꯤꯟꯗꯨꯅ ꯂꯦꯞꯂꯝꯕ ꯅꯨꯄꯥꯗꯣ ꯌꯦꯡꯕ ꯉꯝꯃꯛꯇ꯭ꯔꯦ ꯄ꯭ꯔꯕꯛ ꯊꯣꯔꯛꯂꯒ ꯆꯠꯈꯤꯅꯕ ꯁꯦꯝ ꯁꯥꯔꯤꯕ ꯃꯄꯥ ꯅꯟꯗꯒꯤ ꯃꯥꯡꯗ ꯆꯞ ꯂꯦꯞꯄꯤ ꯂꯤꯌꯣꯗꯣ ꯏꯄꯥ ꯑꯩꯅ ꯂꯥꯟꯕꯅꯤ ꯏꯄꯥ ꯑꯩꯅ ꯅꯝꯗꯅ ꯀꯧꯊꯣꯛꯄꯅꯤ ꯃꯥꯗꯤ ꯌꯥꯖꯗꯕꯅꯤ ꯃꯉꯣꯟꯗ ꯇꯥꯏꯅꯕꯤꯅꯨ ꯏꯄꯥ ꯑꯩꯅ ꯁꯣꯏꯕ ꯉꯥꯛꯇꯅꯤ ꯁꯥꯎꯒꯦ ꯍꯥꯏꯔꯁꯨ ꯑꯩꯉꯣꯟꯗ ꯁꯥꯎꯕꯤꯌꯨ ꯃꯣꯅꯥꯗꯤ ꯂꯥꯟꯗꯕꯅꯤ ꯃꯥꯕꯨ ꯏꯟꯊꯣꯛꯄꯤꯒꯅꯨ ꯑꯩꯅ ꯂꯥꯟꯕ ꯉꯥꯛꯇꯅꯤ ꯂꯤꯌꯣꯒꯤ ꯃꯇꯧꯗꯣ ꯉꯥꯏꯍꯥꯛ ꯃꯨꯟꯅ ꯌꯦꯡꯉꯤ ꯄꯥꯎꯈꯨꯝꯁꯨ ꯄꯤꯗꯦ ꯁꯥꯎꯕꯒꯤ ꯃꯇꯧ ꯎꯠꯇꯦ ꯑꯗꯨꯕꯨ ꯎꯕꯃꯛꯇꯗ ꯈꯪꯂꯦ ꯃꯗꯨꯗꯤ ꯂꯤꯌꯣꯅ ꯃꯆꯥꯅꯨꯄꯤꯕꯨ ꯅꯨꯡꯁꯤꯕ ꯑꯁꯦ ꯉꯥꯏꯍꯥꯛꯀꯤ ꯅꯨꯡꯉꯥꯏꯕ ꯑꯃꯒꯤ ꯃꯤꯠꯀꯤ ꯐꯖꯕ ꯋꯥꯈꯜꯗ ꯉꯥꯏꯍꯥꯛꯇꯪ ꯐꯪꯕ ꯑꯄꯦꯟꯕꯗꯨꯒꯤ ꯅꯠꯇ꯭ꯔꯦ ꯍꯥꯏꯕ ꯑꯗꯨꯝ ꯑꯣꯏꯅꯃꯛ ꯃꯍꯥꯛ ꯁꯥꯎꯔꯤ ꯑꯍꯣꯡꯕ ꯂꯩꯇꯦ ꯐꯤꯔꯦꯞꯇꯣ ꯃꯥꯅ ꯊꯩꯗꯨꯅ ꯆꯠꯀꯦ ꯇꯧꯕꯗ ꯂꯤꯌꯣꯅ ꯇꯞꯅ ꯊꯠꯂꯤ ꯃꯇꯧꯗ ꯑꯁꯥꯎꯕꯗꯣ ꯑꯃꯨꯛ ꯍꯧꯈ꯭ꯔꯦ ꯋꯥꯗꯤ ꯉꯥꯡꯗ ꯃꯤꯀꯨꯞ ꯑꯃꯁꯨ ꯐꯥꯊꯗ ꯑꯣꯏ ꯊꯪꯕ ꯃꯈꯨꯠꯇꯣ ꯍꯥꯏꯒꯠꯂꯒ ꯂꯤꯌꯣꯒꯤ ꯃꯥꯏꯗ ꯁꯥꯐꯨ ꯀꯟꯅ ꯊꯥꯔꯛꯏ ꯇꯨꯡꯗ ꯂꯦꯞꯂꯝꯕ ꯑꯍꯨꯝꯗꯣ ꯈꯪꯄ꯭ꯔꯦꯛ ꯈꯪꯂꯦ ꯃꯆꯥꯗ ꯐꯨꯔꯤ ꯍꯥꯏꯕꯒꯤ ꯃꯇꯩ ꯃꯅꯥꯎ ꯑꯅꯤꯗꯣ ꯁꯥꯎꯕꯒꯤ ꯃꯃꯤ ꯎꯗꯦ ꯆꯦꯟꯁꯤꯜꯂꯒ ꯈꯥꯝꯕꯁꯨ ꯇꯧꯗꯦ ꯇꯨꯃꯤꯟ ꯂꯦꯞꯂꯒ ꯂꯩ ꯍꯥꯏꯅ ꯌꯦꯡꯅ ꯃꯄꯥꯗꯣ ꯂꯤꯌꯣꯕꯨ ꯈꯥꯅ ꯌꯦꯡꯗꯨꯅ ꯍꯥꯏꯔꯝꯃꯤ ꯁꯣꯟꯊꯥꯡꯅꯅ ꯃꯃꯥ ꯃꯄꯥ ꯍꯥꯠꯄ ꯃꯆꯥꯁꯤꯡꯁꯤꯗꯤ ꯋꯥꯍꯩꯗꯨꯗ ꯇꯟꯁꯤꯜꯂꯝꯂꯦ ꯂꯤꯌꯣꯗ ꯈꯥꯅ ꯌꯦꯡꯂꯒ ꯂꯦꯡꯕꯥꯜꯗ ꯌꯥꯜꯂꯛꯄ ꯂꯦꯡꯌꯥꯟꯗꯣ ꯐ꯭ꯔꯪ ꯂꯥꯎꯕ ꯃꯈꯩ ꯀꯟꯊꯣꯛꯂꯝꯂꯒ ꯈꯣꯡꯂꯩ ꯊꯨꯅ ꯊꯣꯛꯈ꯭ꯔꯦ ꯂꯩꯍꯧꯔꯤꯕ ꯑꯅꯤꯗꯨꯁꯨ ꯋꯥ ꯉꯥꯡꯐꯝꯒ ꯈꯪꯗ꯭ꯔ ꯄꯣꯠꯅꯤ ꯑꯗꯨꯝ ꯑꯣꯏꯅꯃꯛ ꯋꯥꯔꯤ ꯍꯥꯏꯕꯗꯨꯗꯤ ꯃꯣꯅꯥꯒꯤ ꯃꯄꯥꯅ ꯍꯥꯏꯔꯝꯕ ꯋꯥꯍꯩꯗꯨꯗ ꯇꯥꯔꯦ ꯃꯔꯝꯗꯤ ꯃꯈꯣꯏꯅ ꯌꯦꯠꯂꯨꯕ ꯉꯝꯂꯔꯣꯏ ꯁꯥꯎꯈ꯭ꯔꯕꯗꯤ ꯃꯩ ꯏꯁꯤꯡ ꯆꯪꯗꯕ ꯖꯥꯠ ꯌꯥꯝꯅ ꯊꯤꯕ ꯅꯨꯄꯥꯅꯤ ꯍꯥꯏꯕꯁꯦ ꯃꯈꯣꯏꯅ ꯃꯨꯟꯅ ꯈꯪꯉꯤ ꯃꯔꯝ ꯑꯁꯤꯅ ꯃꯈꯣꯡꯅ ꯊꯣꯡꯅ ꯂꯥꯛꯂꯒ ꯃꯆꯥꯕꯨ ꯏꯟꯊꯣꯛꯂꯝꯕꯁꯤꯗ ꯃꯈꯣꯏꯁꯨ ꯌꯥꯕꯗ ꯇꯥꯈ꯭ꯔꯦ ꯃꯆꯥꯅ ꯋꯥ ꯍꯥꯏꯐꯝ ꯑꯃꯈꯪꯗ ꯃꯨꯟꯅ ꯌꯦꯡꯂꯝꯂꯒ ꯅꯟꯗꯔꯥꯖ ꯇꯨꯃꯤꯟꯅ ꯆꯪꯈ꯭ꯔꯦ ꯊꯕꯥꯁꯨ ꯀꯞꯂꯤꯕ ꯃꯣꯅꯥꯗ ꯌꯦꯡꯂꯒ ꯍꯥꯏꯔꯝꯃꯤ ꯅꯃꯥꯏ ꯅꯃꯤꯠꯇꯣ ꯏꯔꯦꯟꯖꯅ ꯇꯥꯊꯣꯛꯂꯨꯔꯣ ꯅꯐꯤꯔꯣꯜꯗꯨꯁꯨ ꯃꯣꯠꯂꯕ꯭ꯔꯥ ꯀꯩꯅꯣꯝ ꯇꯧꯔꯤ ꯁꯅꯥꯒꯤ ꯎꯄꯨꯗꯁꯨꯅꯦ ꯐꯅꯦꯛ ꯌꯥꯝ ꯌꯥꯎꯕꯅꯤ ꯆꯠꯂꯣ ꯑꯩ ꯆꯥꯛ ꯊꯤꯔꯝꯃꯒꯦ ꯌꯥꯝꯅ ꯉꯥꯡꯍꯟꯒꯅꯨꯀꯣ ꯅꯄꯥꯁꯦ ꯃꯊꯥ ꯁꯥꯕꯅ ꯂꯣꯏꯔꯕꯅꯤ ꯍꯥꯏꯅ ꯃꯥꯁꯨ ꯑꯅꯤꯗꯨꯗ ꯑꯃꯨꯛꯇꯪ ꯌꯦꯡꯂꯝꯂꯒ ꯃꯅꯨꯡꯂꯣꯝꯗ ꯆꯪꯈ꯭ꯔꯦ ꯅꯨꯡꯁꯤ ꯂꯝꯕꯤꯗ ꯊꯧꯅꯥ ꯐꯔꯨꯕ ꯅꯨꯄꯥ ꯅꯨꯄꯤ ꯑꯅꯤꯗꯨꯁꯨ ꯂꯋꯥꯏ ꯂꯦꯝꯐꯨꯗꯣ ꯕꯪ ꯁꯥꯒꯠꯂꯕꯅꯤ ꯑꯃꯅ ꯑꯃꯗ ꯉꯥꯏꯍꯥꯛ ꯌꯦꯡꯅꯩ ꯃꯤꯀꯨꯞ ꯈꯔ ꯂꯩꯔꯝꯂꯒ ꯑꯅꯤꯗꯨ ꯇꯨꯡꯗ ꯃꯥꯡꯗ ꯃꯊꯛꯇ ꯀꯥꯈꯠꯂꯛꯂꯤ ꯃꯣꯅꯥꯅ ꯏꯔꯦꯟꯖꯅ ꯂꯥꯏꯁꯤꯒꯤ ꯀꯥꯗ ꯆꯪꯈꯤꯕꯗꯣ ꯂꯤꯌꯣꯁꯨ ꯏꯟꯅꯔꯛꯂꯤ ꯊꯣꯡꯗꯨ ꯇꯞꯅ ꯉꯥꯁꯤꯜꯂꯝꯂꯒ ꯆꯪꯉꯛꯇꯨꯅ ꯐꯃꯨꯡ ꯃꯆꯤꯗꯨꯗ ꯐꯝꯃꯤ ꯎꯄꯨ ꯃꯃꯥꯡꯗ ꯃꯣꯅꯥ ꯆꯞ ꯂꯦꯞꯂꯤꯕꯗꯣ ꯉꯥꯏꯍꯥꯛ ꯌꯦꯡꯂꯝꯂꯒ ꯃꯅꯥꯛꯇ ꯂꯥꯛꯎ ꯍꯥꯏꯕꯒꯨꯝ ꯃꯀꯣꯛꯇꯨ ꯇꯞꯅ ꯅꯣꯝꯃꯤ ꯅꯨꯄꯤꯗꯨꯁꯨ ꯄꯦꯔꯤ ꯆꯪꯉꯛꯂꯒ ꯐꯝꯂꯔꯤ ꯏꯄꯥ ꯌꯥꯝ ꯁꯥꯎꯈ꯭ꯔꯦ ꯂꯤꯌꯣ ꯃꯀꯣꯛꯇꯨ ꯇꯞꯅ ꯅꯣꯝꯃꯤ ꯑꯩꯁꯦ ꯌꯥꯝ ꯐꯠꯂꯝꯗ꯭ꯔꯦ
Wahayduda Mona Leoda Nungai Tingli, Mapana Kopak Taramagi, Gangtak Toro, my tongue do ubada, a muki in a putting sontakri, Mabu Munda Ying Laga, Makut Machaduna, Tapna Piri. Nabriamna. The rock lima matogda, Nupado, Kopaki China, Nixing Madila Dana, Saksar Pumba Kaukri, Tamoy do Tayang the young Labugum, Pin and Noglei. Kopak Charso, Nangdi Fangori. Nasaktuga, Kaida Bagi Kotlubo Hino. Bibong Hanba on Tok Nai Kriwani. Google da Forbidden Love Quad side na Tiraga Matik Sloba. Aduga ina Mitay Londa mo on Tok Laga Nangon the Highway one. Why did the Pido Kangsau Sogale? Karieba Tamoy the Kitorok Pasunataba. Mingwana Gisilaga Purak Paroma Suda Ngahorgala Ibanina Ise. Ho Edi Magzare Lak the Crow the Mangiba. Bamwajin Tipa Saktati. Pay. Engon na namthak torobani ne ipam chatki ge ipa do yum yorum kiroi namthak toba nangalei do saru ipa gi tung in ki ge hera mafatta brang sagatuna nupi do chatna bo honaragli phuk hogolaga makhong do thangi ek tobaga nupa do so ta hogolak laga manabu tung nagi khangkon kon silaga manak te sinsili mikup to nupi do di akok macha do mai horoboi khali mamit mamai bangmang sagalaktuna tathak ta hairei Kainu tamo Leodo Pakum Lakti Kadang do Namona Gisakan na Tamlaga Sor Sang Mamohondoi Nina Tamagi Sor Ama Ay Sirasuyare Mona Tamwishina Kwai the Gilumlam Polum Nang Yauda na Hing Mapunsi Hiva Polum do Tangtare Ay Sirasuyare Why do the Nupido Hot Lesilaga Yingli Masu Penjari Mani Thousand Magiwani Kang no Siraku Matau da Tabla Pakumpiri. Kay Nusiba Paline. Ado by Haino by Gamja. I Nang Tadoga Kisu Chatui. Kapumagi, Chotli Chotlu Toba Miss Naduna, Makut Machado, Magi Mamaida, Tapna Naliba. Magini Haiduna Lak Lubum Hakpo, Mikup Sida, Hin and Nushimagi, Magunwan Kalagli. Leo, not me Tauraga, Manabo, Kaidana Yingli. Yingli bagi mati magul laikre yingni yingna managi mai thongdo makhutna tapna paisilai khubiduna chimal mapaduda tapna ngyak som nali yingli ba miting duni nupadogi matongni phibamdo yoraklabada mana mamitto tapna jeje ushinkre nupado so ikairam noknam laga managi chimal tamda changsilai tapna yamna tapna ingna nushina Adubu Kangode, Makana Gitarakpa, Hobo Congelda, Anido, Kangpre Kangli. Pangtoke can batabak ado, pick up the chikri, Anido fat handokne, Makana law Kongli bado, Managda Muhong Natar Badudi, Mana Miholo Chenkatre. Tau Kriba Subtraduda, Mahing Lare Kangmana, Jane of a same sadana, Leo the Hermi. I go Kanuko, Chaka the Hinjazera Giba, Nangika the Luluge, Sanasi Pakotama, Natanu Pisi, Hinjabini. Tauriba subtracidity, I will much sit like a chag heragani. Please control your sister Hirambi, I lord Pachale. Magi took Paganta with other wing and Lamlaga, Kamanga Hode, Manado, Leogi Karom, the hot and a pison cray. Some the Makadana Muktoiba lies in a land hori. Lagliba Manamasi, Manani Haiba, Lamidagi Kanglabani. Luina the Laglibado, Mayaba Makwenini, Boy Robert the Orotri, Maramdi, Matamdo Thingsilagli. Hobe Chansilaga, Chakum the land or ribani mamada. Marambuso Molly inere, Kam Bukutba, Garisotodi. Hai nine Eliza, Jack Simi mamada, Onsin Onsinduna, Koilawi. Kadino Hebani Ima, Mola Edu Kadinoba, Yam to the Butoro. Hosuma Butoro. Hera, music tabas hardana, come with your dog. Moidelo do Kaginoba, Butoro Hebani, Moldo. Taba, that's in the Ramdabani. Adobe Hengelak Padoda, Chopnip Laghaini. Parasu Patrasune, Nanda Mo in a lag livani. Wangang Mada, Chumni is an angangatam. Lesabichin can be hidden. Pretty people Masega, Kabe, Pound of a single. Nang the career of a Tabaktoradana. Cholo, yinning de go, Matana Mata Sabani. Mamagi Pakumda, lies a sook to the Yinglam Laga, Kailawi. Karigi Nama, Kanai Namano. Marudus, Anako Laga Brindaban Taki. Aina name out Tolo hanging is that Yam to the Toroka. Aina Tiva the Fungladi, Kiazugo Jare,
ꯌꯥꯝ ꯊꯨꯅ ꯊꯣꯔꯛꯑꯣ ꯍꯥꯏꯕꯅꯤꯀꯣ ꯃꯥꯅ ꯂꯥꯎꯔꯤꯕꯗꯣ ꯍꯧꯃꯟꯕꯅ ꯁꯣꯝꯅ ꯋꯥꯁꯔꯨꯝꯗ ꯂꯣꯠꯂꯤꯕ ꯅꯨꯄꯤꯗꯨꯁꯨ ꯇꯥꯔꯤ ꯃꯇꯧꯗ ꯃꯣꯅꯥ ꯊꯨꯝꯒꯤ ꯍꯦꯟꯗꯜꯗꯨꯗ ꯄꯥꯏꯔꯒ ꯃꯨꯝ ꯁꯣꯜꯂꯤ ꯃꯁꯤ ꯌꯥꯝ ꯐꯔꯣꯏꯗꯧꯔꯤꯕ ꯅꯤꯡꯉꯣꯜꯅꯤ ꯍꯥꯏꯖꯕꯒꯤ ꯋꯥꯅꯤ ꯃꯥꯁꯨ ꯂꯨꯅ ꯇꯤꯟꯅꯖꯕ ꯃꯃꯥꯟꯅꯕꯤꯁꯤꯗ ꯋꯥ ꯂꯣꯠꯂꯤꯕꯒꯤ ꯅꯨꯡꯉꯥꯏꯖꯗ꯭ꯔꯤ ꯁꯥꯎꯔꯤꯉꯩꯗ ꯊꯣꯛꯂꯨꯔꯒ ꯇꯧꯔꯛꯀꯗꯕ ꯂꯥꯟꯗꯣ ꯀꯤꯖꯕꯅ ꯃꯥ ꯋꯥꯁꯔꯨꯝꯗꯨꯗ ꯄꯨꯟꯁꯤ ꯆꯨꯞꯄ ꯂꯦꯜꯂꯒꯦ ꯈꯟꯈ꯭ꯔ ꯃꯥꯜꯂꯦ ꯃꯆꯤꯂꯦꯡꯗ ꯇꯨꯃꯤꯟ ꯂꯣꯠꯂꯒ ꯂꯩꯈ꯭ꯔꯦ ꯃꯊꯥ ꯁꯥꯃꯟꯗꯨꯅ ꯀꯥꯗꯒꯤ ꯊꯣꯔꯛꯇ꯭ꯔꯕꯗ ꯅꯟꯗꯔꯥꯖꯇꯣ ꯃꯆꯥꯒꯤ ꯈꯣꯟꯖꯦꯜ ꯇꯥꯕꯗ ꯅꯣꯛꯃꯤ ꯆꯥꯛꯈꯨꯝꯗ ꯆꯪꯂꯛꯏ ꯁꯤꯗꯤ ꯑꯩꯒꯤ ꯏꯆꯥ ꯁꯅꯥꯅꯤꯗꯅ ꯀꯩꯗꯧꯔꯒꯦꯅꯦ ꯏꯆꯥꯕꯣ ꯑꯊꯦꯡꯕꯁꯤꯗ ꯍꯌꯦꯡ ꯉꯟꯇꯥ ꯂꯥꯛꯄ ꯌꯥꯗ꯭ꯔꯣ ꯇꯣꯟ ꯍꯣꯏꯗ ꯂꯩꯕꯗꯣ ꯅꯨꯡꯉꯥꯏꯇꯕ꯭ꯔꯅꯦ ꯅꯪꯕꯣ ꯊꯣꯡꯖꯤꯟꯗ ꯂꯦꯞꯂꯒ ꯉꯥꯗꯨꯅ ꯃꯈꯨꯠ ꯑꯅꯤ ꯊꯕꯥꯛꯇ ꯄꯨꯜꯂꯒ ꯂꯥꯏꯁꯤꯒꯤ ꯀꯨꯝꯍꯩ ꯌꯦꯡꯂꯕ ꯅꯨꯄꯥꯗꯣ ꯂꯣꯟꯅ ꯅꯣꯛꯈ꯭ꯔꯦ ꯅꯟꯗꯒꯤ ꯋꯥꯍꯩꯗꯣ ꯇꯥꯕꯗ ꯑꯇꯩ ꯋꯥꯍꯩ ꯅꯠꯇꯦ ꯇꯣꯟ ꯍꯣꯏꯗ ꯂꯩꯕ ꯍꯥꯏꯕ ꯑꯃ ꯄꯟꯈꯤꯕꯗꯨꯅꯤ ꯅꯣꯛꯂꯤꯕ ꯃꯤꯅꯣꯛꯇꯣ ꯀꯅꯥꯁꯨ ꯎꯍꯟꯕ ꯅꯠꯇꯦ ꯌꯥꯝꯅ ꯂꯣꯟꯅ ꯅꯣꯛꯄ ꯃꯤꯅꯣꯛꯅꯤ ꯏꯪꯅ ꯆꯤꯛꯅ ꯃꯣꯡ ꯍꯥꯗꯅ ꯃꯈꯥ ꯇꯥꯕꯗꯤ ꯊꯣꯛꯑꯕ ꯑꯃ ꯇꯧꯔꯁꯅꯨ ꯃꯇꯥꯒꯨꯝ ꯃꯩꯔꯥꯕ ꯆꯠꯂꯒꯦ ꯈꯜꯂꯤ ꯑꯗꯨꯕꯨ ꯆꯠꯂꯝꯗꯥꯏꯗꯨꯗ ꯂꯤꯌꯣꯕꯨꯗꯤ ꯑꯃꯨꯛꯇꯪ ꯎꯅꯔꯝꯒꯦ ꯈꯟꯕꯅ ꯃꯊꯛ ꯀꯥꯐꯝ ꯁ꯭ꯇꯦꯌꯔ ꯀꯦꯁ ꯂꯩꯔꯤꯕ ꯑꯗꯣꯝꯗ ꯂꯥꯛꯂꯦ ꯅꯨꯄꯥꯗꯨꯁꯨ ꯃꯇꯥꯡ ꯆꯥꯅ ꯀꯨꯝꯊꯔꯛꯄꯒ ꯃꯄꯥ ꯆꯥꯅꯩ ꯃꯩꯔꯥꯕ ꯂꯦꯞꯂꯝꯕ ꯎꯕꯗ ꯂꯤꯌꯣ ꯍꯤꯡꯒꯗꯕꯣꯏ ꯈꯜꯂꯛꯏ ꯇꯞꯅ ꯇꯞꯅ ꯀꯨꯝꯊꯔꯛꯄ ꯈꯣꯡꯊꯥꯡꯗꯣ ꯈꯖ ꯌꯥꯡꯈꯠꯂꯛꯇꯨꯅ ꯆꯞ ꯂꯦꯞꯄꯤ ꯃꯩꯔꯥꯕꯒꯤ ꯃꯥꯡꯗ ꯌꯨꯝꯍꯟꯈ꯭ꯔꯅꯨ ꯅꯪ ꯃꯩꯔꯥꯕ ꯉꯛꯅ ꯅꯨꯄꯥꯗꯨꯁꯨ ꯏꯟꯇꯔꯦꯁ ꯂꯩꯕ꯭ꯔꯣ ꯅꯪꯒꯤꯁꯦ ꯂꯤꯌꯣ ꯁꯥꯎꯅꯤꯡꯅ ꯃꯇꯥꯡ ꯆꯥꯗꯅ ꯋꯥꯈꯜꯗꯣ ꯖꯥꯠ ꯖꯥꯠ ꯈꯟꯕ ꯍꯩꯕ꯭ꯔꯕꯨ ꯅꯀꯣꯛꯇꯨꯗ ꯀꯤꯟꯊꯤꯜꯂꯛꯀꯅꯤ ꯌꯨꯝꯍꯟꯈ꯭ꯔꯅꯨ ꯍꯥꯏꯕꯗꯤ ꯉꯁꯤꯁꯤꯗ ꯂꯩꯔꯣ ꯍꯥꯏꯕ ꯑꯩ ꯇꯧꯐꯝ ꯈꯪꯗ꯭ꯔꯤꯃꯤ ꯋꯥꯍꯩꯗꯨꯗ ꯅꯨꯄꯥꯗꯣ ꯃꯣꯂꯤ ꯅꯣꯛꯂꯒ ꯀꯥꯔꯟ ꯐꯨꯔꯛꯏ ꯃꯇꯧꯗꯤ ꯏꯃꯥꯟ ꯃꯥꯟꯗ ꯅꯇꯩ ꯅꯅꯥꯎꯒꯤ ꯁꯣꯍꯥꯒ ꯔꯥꯠꯇꯨꯗ ꯑꯩꯕꯨꯁꯨ ꯄꯥꯔꯇꯤꯁꯤꯄꯦꯠ ꯇꯧꯍꯟꯅꯤꯡꯕꯩ ꯋꯥꯔꯣ ꯂꯤꯌꯣ ꯃꯆꯤꯟ ꯊꯤꯔꯛꯏ ꯃꯩꯔꯥꯕ ꯅꯣꯛꯂꯒ ꯃꯈꯥ ꯇꯥꯏ ꯖꯨꯒꯣꯠ ꯆꯥꯗꯕ ꯋꯥ ꯉꯥꯡꯂꯗꯤ ꯄꯥꯎꯈꯨꯝꯁꯨ ꯖꯨꯒꯣꯠ ꯆꯥꯗꯕ ꯐꯪꯕ ꯇꯥꯕ ꯆꯦꯡ ꯄꯨꯔꯒ ꯆꯦꯡꯁꯤꯡꯅꯤ ꯐꯧ ꯄꯨꯔꯒ ꯐꯧꯁꯤꯡ ꯍꯥꯏꯕ ꯄꯥꯎꯔꯧꯗꯨꯒꯤ ꯋꯥꯅꯤꯗ ꯉꯥꯏꯈꯣ ꯀꯅꯥꯅꯣ ꯅꯪ ꯀꯤꯔꯤꯁꯤꯕꯣ ꯑꯩꯅ ꯂꯩꯗꯣꯏꯁꯤꯅ ꯀꯩꯒꯤ ꯂꯤꯌꯣ ꯈꯪꯇꯞ ꯑꯃꯨꯛ ꯇꯞꯊꯔꯛꯂꯒ ꯏꯄꯥꯗꯣ ꯌꯥꯝ ꯁꯥꯎꯈ꯭ꯔꯕꯅꯤ ꯈꯨꯕꯥꯛ ꯑꯃꯁꯨ ꯊꯥꯔꯝꯃꯤ ꯍꯣꯏꯅꯦ ꯅꯃꯥꯏꯗꯣ ꯃꯇꯝ ꯅꯠꯇꯅ ꯉꯥꯡꯉꯤꯅ ꯈꯜꯂꯤꯅꯦ ꯄꯥꯄꯤꯌꯦ ꯅꯪ ꯋꯥꯔꯤꯁꯦ ꯂꯣꯏꯅ ꯇꯥꯛꯄ ꯀꯩꯗꯧꯔꯒꯦ ꯃꯣꯂꯤ ꯐꯔꯛ ꯌꯥꯝ ꯇꯥꯔꯤ ꯅꯪ ꯑꯃ ꯃꯩꯔꯥꯕꯁꯨ ꯀꯔꯦꯝꯅꯕꯗꯨ ꯂꯦꯞꯂꯤ ꯃꯥꯅ ꯐꯥꯒꯤ ꯁꯨꯝ ꯇꯧꯗꯨꯅ ꯂꯩꯔꯕꯗꯤ ꯂꯤꯌꯣꯗꯣ ꯀꯞꯊꯣꯔꯛꯄꯗꯕꯒꯤ ꯃꯃꯤ ꯑꯃ ꯎꯔꯕꯗ ꯁꯤꯔꯤꯌꯁ ꯑꯣꯏꯔꯛꯏ ꯃꯈꯨꯠ ꯑꯅꯤꯃꯛ ꯈꯣꯡꯉꯥꯎ ꯄꯣꯀꯦꯠꯇ ꯍꯨꯝꯂꯒ ꯌꯥꯝꯅ ꯂꯦꯝꯅ ꯂꯦꯞꯂꯒ ꯃꯀꯣꯛꯇꯣ ꯇꯞꯅ ꯏꯜꯂꯛꯏ ꯃꯈꯥ ꯇꯥꯎ ꯍꯥꯏꯕꯒꯤ ꯏꯪꯒꯤꯠ ꯑꯣꯏꯅ ꯏꯄꯥꯗꯣ ꯌꯥꯝ ꯁꯥꯎꯈ꯭ꯔꯦ ꯑꯩꯈꯣꯏ ꯅꯟꯗꯔꯥꯁꯤꯁꯨ ꯁꯥꯎꯗ꯭ꯔꯤꯔ ꯋꯥ ꯁꯨꯡꯉꯥꯡ ꯉꯥꯡꯗꯦ ꯑꯁꯤꯗꯩꯁꯤꯗ ꯑꯩꯈꯣꯏ ꯆꯀꯄꯤꯌꯥꯡꯁꯤ ꯑꯃꯨꯛ ꯂꯥꯛꯁꯤꯜꯂꯤ ꯋꯥꯔꯤ ꯇꯥꯔꯝꯕ ꯅꯨꯄꯥꯗꯣ ꯃꯃꯤꯠ ꯂꯥꯎꯊꯣꯔꯛꯂꯤ ꯆꯀꯄꯤꯌꯥꯡ ꯂꯤꯌꯣ ꯅꯥꯁꯟ ꯄꯤꯛꯅ ꯑꯩꯈꯣꯏ ꯁꯅꯥꯕꯨꯅꯤꯗ ꯈ꯭ꯋꯥꯏꯗꯩ ꯁꯥꯊꯤꯔꯤꯁꯦ ꯑꯁꯤꯅꯤ ꯃꯉꯣꯟꯗ ꯋꯥ ꯂꯣꯠꯂꯤ ꯍꯥꯏꯗꯅ ꯑꯩꯁꯤ ꯃꯥꯏꯒ ꯊꯨꯒꯥꯏꯒꯦ ꯍꯥꯏꯔꯛꯇꯣꯏꯅꯤ ꯃꯌꯥꯝꯁꯦ ꯅꯪꯅ ꯀꯟꯇ꯭ꯔꯣꯜ ꯇꯧ ꯀꯅꯥ ꯈꯪꯅꯤ ꯏꯄꯥꯅ ꯄꯨꯂꯤꯁ ꯄꯨꯔ ꯂꯥꯛꯑꯁꯨ ꯒꯕꯔꯅꯔꯒꯤ ꯃꯆꯥꯅ ꯊꯣꯛꯍꯜꯂꯗꯤ ꯎꯔꯨ ꯍꯟꯈ꯭ꯔꯅꯤꯗꯅ ꯃꯩꯔꯥꯕ ꯃꯀꯣꯛꯇꯨ ꯇꯞꯅ ꯅꯣꯝꯂꯒ ꯅꯪꯅ ꯑꯩ ꯇꯤꯟꯅꯔꯤꯁꯤꯗꯤ ꯃꯔꯝ ꯂꯩꯔꯝꯃꯦꯅ ꯃꯔꯝꯗꯨ ꯀꯣꯟꯅ ꯅꯩꯅꯔꯁꯦ ꯆꯠꯂꯣ ꯀꯥꯈꯠꯂꯣ ꯁꯅꯥꯒ ꯊꯪꯅꯕ ꯔꯨꯝꯗꯣ ꯒꯦꯁ ꯔꯨꯝ ꯑꯣꯜꯂꯕꯅꯤ ꯅꯨꯡꯇꯤꯒꯤ ꯁꯦꯡꯕꯅꯤ ꯀꯩꯝ ꯃꯣꯠꯇꯕꯅꯤ ꯍꯩꯅꯩꯗꯤ ꯇꯧꯔꯅꯨꯀꯣ ꯅꯪꯒꯤ ꯃꯇꯝꯗꯁꯨ ꯑꯩꯅ ꯐꯩꯒꯥꯛ ꯐꯩꯅ ꯍꯣꯠꯅꯗꯣꯏꯅꯤ ꯆꯠꯂꯣ ꯃꯩꯔꯥꯕ ꯇꯍꯥ ꯃꯔꯛ ꯊꯠꯂꯤ ꯅꯪꯒꯤ ꯑꯔꯣꯏꯕ ꯋꯥꯍꯩꯗꯣ ꯃꯤꯠꯅ ꯏꯁꯀ꯭ꯔꯤꯟꯁꯣꯠ ꯂꯧꯔꯒ ꯋꯥꯈꯜꯒꯤ ꯒꯦꯂꯔꯤꯗ ꯊꯝꯈ꯭ꯔꯕꯅꯤ ꯍꯌꯦꯡ ꯈꯪꯗꯦ ꯎꯗꯦꯒ ꯍꯥꯏꯔꯛꯄꯗꯤ ꯌꯥꯔꯣꯏꯀꯣ ꯂꯤꯌꯣ ꯉꯛꯅ ꯀꯔꯤ ꯋꯥꯅꯣ ꯍꯥꯏꯁꯦ ꯑꯩꯒꯤ ꯃꯇꯝꯗ ꯐꯩꯒꯥꯛ ꯐꯩꯅ ꯍꯣꯠꯅꯅꯤ ꯍꯥꯏꯕꯗꯨꯒꯤ ꯋꯥꯔꯤꯅꯤ ꯐꯔꯦꯅꯦ ꯒꯨꯗ ꯅꯥꯏꯠ ꯑꯗꯨꯗꯤ ꯅꯨꯄꯥꯗꯣ ꯅꯣꯡꯃꯤ ꯃꯊꯛꯇ ꯀꯥꯈꯠꯈ꯭ꯔꯦ ꯃꯀꯣꯛ ꯉꯥꯎꯔꯤꯕ ꯅꯨꯄꯥꯗꯣ ꯀꯔꯤꯒꯨꯝꯕ ꯑꯝꯇ ꯆꯪꯗꯦ ꯏꯪꯒꯤꯠ ꯏꯔꯥꯡ ꯂꯧꯁꯤꯟꯕ ꯉꯝꯗꯦ ꯃꯥꯒꯤ ꯁꯥꯔꯤꯕ ꯃꯊꯥꯗꯨꯅ ꯃꯍꯩ ꯆꯥꯛ ꯏꯁꯤꯡ ꯆꯥꯅꯔꯦ ꯃꯣꯅꯥ ꯂꯤꯌꯣ ꯑꯅꯤꯗꯤ ꯀꯥꯗꯒꯤ ꯀꯨꯝꯊꯔꯛꯇꯦ ꯅꯟꯗꯔꯥꯖꯅ ꯃꯆꯥꯅꯨꯄꯤꯕꯨ ꯐꯥꯗꯨꯅ ꯊꯝꯂꯤꯉꯩ ꯊꯕꯥꯟ ꯑꯅꯤꯗꯨꯒꯤ ꯆꯥꯛ ꯄꯤꯈ꯭ꯔꯕꯅꯤ ꯃꯊꯥ ꯁꯥꯔꯤꯉꯩ ꯃꯔꯛꯇꯨꯗ ꯃꯆꯥꯏꯕꯦꯝꯃꯗꯨꯒꯤ ꯏꯔꯥꯡꯗꯣ ꯇꯥꯅꯤꯡꯗꯕꯅ ꯃꯈꯣꯏꯁꯨ ꯇꯨꯃꯤꯟ ꯂꯩꯅꯩ ꯂꯥꯏꯖꯗꯤ ꯏꯁꯧ ꯂꯥꯡꯅ ꯆꯥꯛꯁꯨ ꯐꯅꯌꯥꯝ ꯆꯥꯊꯣꯛꯂꯤ ꯃꯩꯔꯥꯕꯗꯤ ꯆꯥꯅꯤꯡꯗꯦ ꯍꯥꯏꯗꯨꯅ ꯀꯨꯝꯊꯔꯛꯇꯦ ꯑꯗꯨꯕꯨ ꯉꯁꯥꯏ ꯍꯥꯊꯨ ꯆꯦꯜꯂꯛꯄꯗ ꯀꯔꯤꯁꯨ ꯆꯥꯈꯤꯗ꯭ꯔꯕꯅꯤ ꯊꯕꯛ ꯃꯐꯝꯗꯒꯤꯁꯨ ꯇꯥ ꯂꯥꯛꯄꯅꯤ ꯍꯥꯏꯕ ꯂꯥꯏꯁꯤꯅ ꯈꯪꯉꯤ ꯉꯁꯤꯗꯤ ꯃꯃꯥꯒ ꯇꯨꯝꯂꯤ ꯅꯨꯄꯤꯗꯣ ꯃꯃꯥꯅ ꯅꯝꯗꯨꯅ ꯐꯥꯔꯤꯕꯅꯤ ꯃꯗꯨꯁꯨ ꯅꯠꯇ꯭ꯔꯕꯗꯤ ꯃꯆꯥ ꯃꯃꯧꯒꯤ ꯊꯣꯡ ꯁꯣꯏꯗꯅ ꯊꯤꯜꯂꯨꯔꯅꯤ ꯈꯪꯕꯅ
ꯊꯦꯟꯖꯤꯜꯂꯛꯂ ꯐꯥꯎꯕ ꯃꯩꯔꯥꯕ ꯇꯨꯝꯊꯗꯦ ꯃꯤꯀꯨꯞꯁꯤꯒꯤ ꯇꯥꯟꯖꯥ ꯂꯧꯗꯨꯅ ꯊꯕꯛ ꯑꯃ ꯄꯥꯡꯊꯣꯛꯀꯦ ꯈꯜꯂꯤ ꯑꯗꯨꯕꯨ ꯃꯥꯅ ꯈꯜꯂꯤꯕ ꯋꯥꯈꯜꯗꯣ ꯊꯕꯛ ꯑꯣꯏꯅ ꯄꯥꯡꯊꯣꯛꯇ꯭ꯔꯤꯉꯩ ꯍꯥꯟꯅ ꯇꯤꯟ ꯌꯣꯠꯊꯔꯒ ꯋꯥꯈꯜ ꯇꯧꯏ ꯉꯁꯤꯒꯤ ꯐꯖꯔꯕ ꯇꯥꯟꯖꯥꯁꯤ ꯂꯦꯝꯅ ꯃꯥꯡꯍꯜꯂꯔꯣꯏ ꯍꯥꯏꯕꯁꯤꯃꯗꯤ ꯆꯞ ꯌꯨꯡꯅ ꯂꯦꯞꯂꯤ ꯑꯗꯨꯝꯅ ꯋꯥꯈꯜ ꯂꯨꯞꯊꯔꯤꯉꯩ ꯇꯥꯟꯖꯥꯗꯨꯗ ꯊꯣꯡꯗꯨ ꯅꯣꯛ ꯇꯧꯔꯛꯂꯦ ꯇꯞꯄ ꯈꯣꯟꯖꯦꯜꯗ ꯀꯧꯔꯛꯏ ꯃꯇꯧꯗ ꯃꯩꯔꯥꯕꯗꯣ ꯏꯉꯛꯉꯛꯅ ꯊꯣꯡꯂꯣꯝꯗ ꯌꯦꯡꯂꯝꯂꯒ ꯈꯨꯗꯥꯡꯗ ꯁꯤꯔꯤꯕ ꯒꯥꯔꯤꯗꯨꯗ ꯑꯃꯨꯛ ꯌꯦꯡꯊꯩ ꯄꯨꯡꯗꯣ 12 ꯇꯥꯒꯗꯧꯔꯝꯂꯦ ꯃꯥꯅ ꯑꯗꯨꯝꯅ ꯂꯩꯔꯤꯉꯩ ꯊꯣꯡꯗꯣ ꯑꯃꯨꯛꯀꯁꯨ ꯅꯣꯛ ꯇꯧꯔꯛꯏ ꯊꯣꯡꯗꯣ ꯍꯦꯛ ꯍꯥꯡꯗꯣꯛꯄꯒ ꯂꯦꯞꯂꯝꯕ ꯃꯤꯁꯛꯇꯣ ꯎꯕꯗ ꯉꯛꯅ ꯀꯧꯔꯛꯏ ꯁꯅꯥ ꯃꯄꯥ ꯃꯕꯨꯡ ꯍꯣꯏꯅ ꯇꯥꯈ꯭ꯔꯅꯤ ꯃꯇꯥꯒꯨꯝ ꯅꯨꯄꯤꯗꯣ ꯄ꯭ꯔꯕ ꯍꯣꯠꯆꯤꯜꯂꯛꯂꯦ ꯃꯅꯨꯡꯗ ꯃꯥ ꯋꯥꯗꯤ ꯉꯥꯡꯗꯦ ꯉꯁꯥꯏ ꯒꯥꯔꯤ ꯇꯣꯡꯗꯨꯅ ꯂꯥꯛꯄꯗꯣ ꯋꯥ ꯃꯆꯦꯠ ꯑꯃꯠꯇ ꯉꯥꯡꯅꯈꯤꯗꯕꯅꯤ ꯑꯗꯨꯕꯨ ꯃꯨꯠꯇꯨ ꯌꯥꯝ ꯊꯨꯅ ꯆꯦꯟꯖ ꯇꯧꯔꯝꯂꯦ ꯃꯈꯨꯠꯇ ꯄꯥꯏꯔꯤꯕ ꯇꯣꯁ ꯍꯥꯞꯄ ꯄ꯭ꯂꯦꯠ ꯑꯗꯨꯒ ꯅꯥꯀꯟꯗ ꯌꯥꯎꯔꯤꯕ ꯀꯣꯐꯤꯗꯨꯃꯒ ꯇꯦꯕꯜ ꯃꯆꯥꯗꯨꯗ ꯀꯣꯛ ꯊꯝꯂꯒ ꯍꯥꯏꯔꯛꯏ ꯆꯥꯛ ꯆꯥꯗꯕꯗꯨꯗ ꯃꯃꯥꯅ ꯄꯤꯌꯨ ꯍꯥꯏꯔꯤꯅꯤ ꯃꯊꯧ ꯃꯔꯝ ꯈꯪꯗꯕꯤ ꯑꯩꯈꯣꯏꯗꯤ ꯑꯊꯤꯊꯤ ꯃꯕꯨ ꯍꯥꯡꯍꯟꯗꯦ ꯀꯣꯆꯤ ꯀꯣꯜꯂꯛꯀꯅꯨꯗ ꯀꯣꯆꯤꯁꯅꯥ ꯂꯛꯅꯕꯒꯨꯝ ꯇꯞꯂꯞꯅ ꯇꯔꯥꯏ ꯇꯔꯥꯏ ꯇꯥꯡꯌꯥꯡ ꯇꯪꯉꯦ ꯍꯥꯏꯔꯛꯄꯗꯣ ꯅꯨꯄꯤꯗꯣ ꯄꯩꯅ ꯌꯦꯡꯂꯛꯏ ꯑꯩꯈꯣꯏꯁꯨ ꯅꯩꯕ ꯍꯩ ꯋꯥꯒꯁꯦ ꯌꯥꯝ ꯉꯥꯡꯗꯕ ꯍꯩ ꯅꯨꯄꯥ ꯃꯃꯥꯡꯗ ꯂꯦꯝꯕ ꯁꯥꯕꯁꯨ ꯍꯩ ꯐꯩꯅꯦ ꯍꯩꯖꯕꯤ ꯌꯥꯝ ꯂꯩꯔꯤꯗꯣ ꯑꯐꯕꯅꯤ ꯀꯥꯟꯅꯩ ꯑꯩꯅ ꯂꯝ ꯍꯦꯜꯂꯤꯁꯦ ꯅꯪꯅꯅꯤ ꯑꯩꯉꯣꯟꯗ ꯑꯃꯨꯛ ꯇꯥꯏꯁꯤꯟꯕꯤꯔꯕ꯭ꯔꯥ ꯌꯨꯝꯗ ꯂꯩꯐꯝ ꯆꯥꯐꯝ ꯈꯪꯍꯟꯗ꯭ꯔꯤꯁꯨ ꯅꯪꯅꯅꯤ ꯑꯩꯅ ꯋꯥ ꯌꯥꯝ ꯉꯥꯡꯂꯤꯁꯤꯁꯨ ꯅꯪꯅ ꯉꯥꯡꯗꯕꯒꯤꯅꯤ ꯅꯨꯡꯉꯥꯏꯅ ꯇꯥꯔꯤ ꯍꯥꯏꯕꯒꯨꯝ ꯃꯩꯔꯥꯕꯗꯣ ꯆꯞ ꯂꯦꯞꯄꯤ ꯌꯥꯝꯅ ꯂꯦꯝꯅ ꯅꯨꯄꯤꯗꯣ ꯁꯥꯎꯔꯛꯅꯅ ꯃꯈꯥ ꯇꯥꯔꯛꯏ ꯑꯩꯅ ꯂꯥꯏꯔꯤꯛ ꯄꯥꯅꯤꯡꯗ꯭ꯔꯤꯁꯤꯁꯨ ꯃꯤꯠꯇ ꯌꯥꯝꯕꯨꯡ ꯑꯗꯨꯝ ꯎꯔ ꯂꯩꯕꯒꯤꯅꯤ ꯑꯩꯅ ꯁꯥꯎꯔꯤꯁꯤꯁꯨ ꯌꯥꯝꯕꯨꯡꯅ ꯑꯩꯕꯨ ꯊꯤꯅ ꯆꯩꯕꯒꯤꯅꯤ ꯑꯩꯅ ꯍꯧꯖꯤꯛ ꯂꯥꯛꯏꯁꯤꯅ ꯌꯥꯝꯕꯨꯡ ꯆꯥꯛ ꯆꯥꯈꯤꯗꯕꯒꯤꯅꯤ ꯑꯩꯅ ꯁꯥꯎꯕ ꯐꯠꯇ꯭ꯔꯤꯁꯤꯅ ꯌꯥꯝꯕꯨꯡꯅ ꯍꯧꯖꯤꯛꯐꯥꯎ ꯊꯦꯝꯕꯤꯗꯕꯒꯤꯅꯤ ꯊꯕꯛ ꯂꯦꯞꯀꯅꯨ ꯇꯝꯃꯨꯔꯕ ꯅꯍꯩꯗꯣ ꯂꯦꯝꯅ ꯃꯥꯡꯍꯟꯅꯕ ꯍꯣꯠꯅꯒꯅꯨ ꯑꯣꯟꯅ ꯇꯩꯅꯕ ꯄꯥꯈꯨꯝ ꯑꯃꯃꯨꯛ ꯇꯥꯅꯤꯡꯕ ꯋꯥꯅ ꯀꯗꯥꯏꯗ ꯍꯨꯟꯗꯣꯛꯂꯝꯗꯨꯅ ꯃꯔꯤ ꯂꯩꯅꯗꯕ ꯋꯥꯔꯤ ꯈꯛꯇ ꯄꯨꯁꯤꯜꯂꯒ ꯊꯃꯣꯏꯗ ꯍꯟꯖꯤꯟ ꯍꯟꯖꯤꯟ ꯋꯥꯔꯤ ꯂꯤꯔꯤꯕ ꯒ꯭ꯌꯥꯟ ꯇꯥꯕ ꯉꯝꯂꯔꯣꯏ ꯈꯟꯅ ꯂꯥꯛꯅꯔꯤꯕ꯭ꯔꯥ ꯆꯤꯡꯅꯔꯛꯂꯤ ꯂꯥꯏꯖ ꯃꯆꯥꯗꯣ ꯃꯩꯔꯥꯕꯗ ꯄꯨꯔꯥ ꯑꯣꯟꯁꯤꯜꯂꯛꯂꯒ ꯃꯨꯟꯅ ꯌꯦꯡꯂꯛꯏ ꯌꯥꯝꯅ ꯃꯨꯟꯅ ꯃꯤꯒꯤ ꯃꯥꯏꯊꯣꯡ ꯌꯦꯡꯕꯗ ꯃꯤꯗꯨꯒꯤ ꯊꯃꯣꯏꯗ ꯂꯩꯔꯤꯕ ꯋꯥꯔꯤꯗꯣ ꯈꯪꯕ ꯉꯝꯂꯝꯂꯕ ꯋꯥꯍꯩꯒꯤ ꯃꯒꯨꯟ ꯂꯩꯔꯝꯃꯣꯏ ꯑꯩꯁꯨ ꯑꯉꯥꯎꯕꯤ ꯑꯣꯏꯔꯝꯂꯦꯀꯣ ꯃꯔꯧ ꯑꯃ ꯌꯦꯞꯁꯤꯜꯂꯛꯂꯤꯕꯗꯣ ꯃꯩꯔꯥꯕ ꯈꯪꯉꯤ ꯆꯪꯁꯤꯜꯂꯒ ꯊꯦꯝꯁꯤꯔ ꯈꯜꯂꯤ ꯑꯗꯨꯕꯨ ꯃꯇꯝꯗꯣ ꯊꯦꯡꯖꯤꯜꯂꯛꯂꯤ ꯀꯅꯥꯅ ꯈꯪꯈꯤ ꯎꯈꯤ ꯊꯣꯛꯂꯕꯗꯤ ꯐꯤꯕꯝ ꯇꯥꯔꯔꯣꯏ ꯈꯪꯕꯅ ꯃꯥ ꯀꯔꯤꯁꯨ ꯈꯨꯝꯗ꯭ꯔꯦ ꯈꯔ ꯁꯥꯎꯅꯤꯡꯗꯨꯅ ꯂꯩꯔꯝꯕ ꯅꯨꯄꯤꯗꯣ ꯃꯕꯨꯛꯅꯤꯡ ꯑꯃꯨꯛ ꯅꯨꯡꯁꯤꯔꯛꯂꯤ ꯃꯥꯒꯤꯗꯃꯛ ꯃꯥꯒꯤ ꯃꯤꯠꯃꯥꯡꯗ ꯀꯞꯂꯔꯣꯏ ꯂꯦꯞꯈꯤꯕꯅ ꯄꯤꯔꯥꯡꯗꯨꯃꯗꯤ ꯈꯪꯖꯤꯟꯈ꯭ꯔꯦ ꯑꯆꯤꯛꯄ ꯑꯍꯤꯡꯅꯤ ꯊꯥꯕꯜꯒꯤ ꯃꯉꯥꯜꯅ ꯆꯤꯛꯍꯟꯈ꯭ꯔꯕ ꯇꯥꯏꯕꯪꯅꯤ ꯊꯣꯡꯅꯥꯎꯗꯒꯤ ꯍꯨꯝꯖꯤꯜꯂꯛꯄ ꯂꯤꯔꯤ ꯂꯤꯔꯤ ꯃꯥꯂꯪꯕ ꯑꯉꯧꯕ ꯀꯔꯇꯦꯟꯁꯤꯡ ꯑꯗꯨꯅ ꯇꯥꯟꯊꯥ ꯆꯥꯅ ꯐ꯭ꯔꯪ ꯐ꯭ꯔꯪ ꯀꯟꯗꯨꯅ ꯍꯨꯝꯗꯣꯛꯂꯤꯕ ꯑꯍꯤꯡꯒꯤ ꯂꯩꯔꯥꯡ ꯁꯛꯍꯦꯟꯕꯤ ꯊꯥꯕꯜ ꯂꯩ ꯀꯧꯕꯤ ꯃꯍꯥꯛꯁꯨ ꯃꯤꯀꯨꯞꯇꯨꯗ ꯂꯩꯅꯝ ꯌꯦꯜꯂꯛꯂꯤ ꯁꯥꯕꯤ ꯁꯥꯅꯧ ꯑꯅꯤꯒꯤ ꯋꯥꯔꯤꯗ ꯃꯥꯒꯤ ꯁꯔꯨꯛ ꯊꯨꯡꯂꯒꯤ ꯃꯇꯥꯒꯨꯝ ꯑꯀꯣꯏꯕꯗꯣ ꯇꯞꯅ ꯇꯞꯅ ꯌꯦꯡꯉꯤ ꯃꯩꯔꯥꯕ ꯃꯤꯀꯨꯞꯁꯤꯗ ꯇꯥꯟꯖꯥꯁꯤꯗ ꯃꯅꯥꯛꯇ ꯆꯪꯁꯤꯜꯂꯨꯅ ꯃꯥꯕꯨ ꯇꯞꯅ ꯀꯣꯟꯁꯤꯜꯂꯒ ꯊꯦꯝꯕꯒꯤ ꯆꯞ ꯆꯥꯔꯕ ꯄꯨꯡꯐꯝꯅꯤ ꯑꯣꯏꯅꯖꯔꯛꯄ ꯃꯇꯧꯗ ꯃꯥꯅ ꯃꯣꯃꯣꯟ ꯅꯣꯛꯇꯨꯅ ꯈꯣꯏꯗꯥꯖꯕ ꯌꯦꯡꯖꯕꯒꯤ ꯃꯃꯤ ꯑꯃ ꯃꯤꯠꯃꯥꯡꯗ ꯎꯔꯛꯂꯕ ꯇꯥꯟꯖꯥꯅꯤ ꯑꯗꯨꯝ ꯑꯣꯏꯅꯃꯛ ꯊꯪꯅꯕ ꯃꯤꯀꯨꯞꯇ ꯃꯃꯤ ꯑꯗꯨ ꯃꯥꯡꯍꯟꯈꯤꯗꯨꯅ ꯁꯣꯔꯗꯣ ꯑꯃꯨꯛꯇꯪ ꯍꯣꯟꯗꯣꯛꯂꯒ ꯍꯥꯏꯔꯛꯏ ꯑꯍꯤꯡꯁꯤꯗ ꯐꯖꯗꯦ ꯕꯕꯥ ꯍꯣꯏꯅ ꯎꯈ꯭ꯔꯒ ꯄꯥꯎ ꯈꯜꯂꯅꯤ ꯄꯣꯊꯥꯎꯔꯣ ꯁꯤ ꯍꯥꯏꯗꯨꯅ ꯇꯨꯡꯗ ꯑꯣꯟꯊꯣꯛꯂꯒ ꯂꯦꯞꯈ꯭ꯔꯦ ꯅꯨꯄꯤꯗꯨꯁꯨ ꯀꯨꯏꯅ ꯂꯩꯔꯝꯗꯦ ꯂꯣꯟꯅ ꯇꯥꯛꯈꯤꯕ ꯄꯤꯔꯥꯡ ꯑꯗꯣ ꯌꯥꯝꯅ ꯊꯨꯅ ꯇꯩꯊꯣꯛꯂꯒ ꯃꯐꯝꯗꯨꯗꯒꯤ ꯁꯥꯎꯅ ꯊꯣꯛꯈ꯭ꯔꯦ ꯍꯟꯖꯤꯟ ꯍꯟꯖꯤꯟ ꯏꯀꯥꯏ ꯈꯪꯗꯕꯤꯒꯤ ꯃꯇꯧ ꯎꯠꯂꯕꯁꯨ ꯉꯁꯤꯗꯤ ꯇꯁꯦꯡꯅ ꯃꯍꯥꯛ ꯏꯀꯥꯏꯔꯦ ꯑꯃꯨꯛ ꯍꯟꯅ ꯏꯀꯥꯏ ꯈꯪꯗꯕꯤ ꯁꯥꯗꯨꯅ ꯃꯅꯥꯛꯇ ꯆꯪꯕꯒꯤ ꯄꯥꯡꯒꯜ ꯂꯩꯇ꯭ꯔꯦ ꯈꯪꯅ ꯈꯪꯅ ꯈꯣꯡꯗꯣ ꯇꯞꯅ ꯊꯥꯡꯗꯣꯛꯈꯤꯕꯅꯤ ꯃꯩꯔꯥꯕꯒꯤ ꯅꯥꯛꯇꯒꯤ ꯂꯥꯞꯈꯤꯕ ꯈꯣꯡꯊꯥꯡ ꯈꯨꯗꯤꯡ ꯂꯥꯏꯖꯒꯤ ꯊꯃꯣꯏꯁꯨ ꯇꯞꯅ ꯇꯞꯅ ꯀꯟꯁꯤꯜꯂꯛꯂꯤ ꯂꯣꯏꯅ ꯂꯣꯏꯅꯅ ꯊꯃꯣꯏꯗ ꯂꯩꯔꯤꯕ ꯃꯩꯔꯥꯕꯒꯤ ꯅꯨꯡꯁꯤꯕ ꯄꯣꯝꯕ ꯃꯤꯀꯨꯞꯇ ꯑꯁꯥꯎꯕꯒꯤ ꯃꯁꯛ ꯑꯣꯏꯔꯛꯂꯤ ꯑꯉꯧꯕ ꯂꯩꯆꯤꯜ ꯃꯐꯣꯜꯅ ꯑꯍꯥꯡꯕ ꯑꯇꯤꯌꯥꯗ ꯀꯣꯏꯅ ꯆꯦꯜꯂꯒ ꯁꯥꯟꯅꯔꯝꯂꯒ ꯑꯃꯨꯕ ꯅꯣꯡꯍꯧ ꯌꯧꯔꯛꯄꯗ ꯂꯩꯆꯤꯜ ꯁꯛꯇꯝ ꯑꯣꯟꯈꯤꯕꯒꯨꯝ ꯐꯅ ꯀꯨꯏꯅ ꯌꯦꯡꯂꯝꯃꯤ ꯃꯥꯒꯤ ꯃꯥꯏꯀꯩꯗ ꯇꯞꯅ ꯂꯩꯊꯣꯔꯛꯂꯒ ꯍꯥꯡꯕ ꯃꯥꯂꯪꯗ ꯀꯨꯏꯅ ꯑꯃꯨꯛ ꯌꯦꯡꯉꯤ ꯍꯟꯊꯔꯛꯄ ꯃꯤꯠꯌꯦꯡ ꯑꯃꯅ ꯇꯦꯕꯜꯗꯨꯗ ꯍꯦꯛ ꯇꯥꯔꯨꯏ
ꯑꯃꯨꯕ ꯃꯆꯦꯠ ꯃꯆꯦꯠ ꯄꯛꯂꯕ ꯀꯥꯔꯤ ꯀꯥꯔꯤ ꯇꯧꯕ ꯇꯣꯁ ꯑꯗꯨ ꯎꯕꯗ ꯅꯨꯄꯥꯗꯣ ꯅꯣꯛꯂꯣꯏꯒꯦ ꯉꯝꯗ꯭ꯔꯦ꯫ ꯌꯦꯡꯅ ꯌꯦꯡꯅ ꯃꯩꯔꯥꯕ ꯇꯞꯅ ꯆꯪꯁꯤꯜꯂꯛꯂꯒ ꯀꯣꯐꯤꯗꯣ ꯄꯥꯏꯈꯠꯂꯒ ꯁꯤꯞ ꯑꯃ ꯆꯤꯡꯉꯤ꯫ ꯍꯥꯎꯇꯕꯒꯤ ꯍꯥꯏꯔꯨꯔꯗꯤ ꯏꯁꯤꯡꯅ ꯀꯗꯥꯏꯗ ꯀꯣꯐꯤꯅ ꯀꯗꯣꯝꯗ ꯁꯪꯒꯣꯝꯁꯨ ꯌꯥꯎꯔꯤ ꯃꯥꯜꯂꯤ ꯃꯍꯥꯎ ꯈꯖꯤꯛꯇꯪ ꯐꯪꯉꯤ꯫ ꯀꯅꯥꯒꯨꯝꯕ ꯑꯃꯅ ꯊꯛꯂꯗꯤ ꯃꯤꯀꯨꯞꯇ ꯀꯥꯝꯊꯣꯔꯛꯂꯒ ꯀꯥꯗꯣ ꯁꯂꯥꯛ ꯁꯥꯔꯒꯗꯕꯅꯤ꯫ ꯑꯗꯨꯕꯨ ꯃꯩꯔꯥꯕꯗꯤ ꯑꯅꯤꯁꯨꯕ ꯁꯤꯞ ꯑꯃ ꯆꯤꯡꯂꯒ ꯃꯣꯃꯣꯟ ꯅꯣꯛꯂꯛꯏ ꯌꯥꯝꯅ ꯂꯣꯟꯅ꯫ ꯃꯥꯏꯊꯣꯡꯅ ꯇꯥꯔꯤꯕ ꯊꯃꯣꯏꯅ ꯍꯥꯏꯅꯤꯡꯂꯤꯕ ꯃꯥꯒꯤ ꯃꯔꯣꯜ ꯂꯣꯟꯕ ꯃꯤꯅꯣꯛꯇꯨꯃꯗꯤ ꯑꯊꯦꯡꯕ ꯑꯍꯤꯡ ꯑꯗꯨꯗ ꯀꯅꯥꯅꯁꯨ ꯎꯈꯤꯗ꯭ꯔꯦ꯫ ꯑꯇꯤꯌꯥꯗ ꯃꯗꯣꯡ ꯉꯥꯜꯂꯤꯕ ꯂꯣꯟꯊꯣꯛꯇꯕꯤ ꯊꯥꯖ ꯃꯍꯥꯛꯇꯅ꯫ ꯑꯆꯤꯛꯄ ꯊꯥꯕꯜꯗꯣ ꯌꯦꯡꯅ ꯌꯦꯡꯅ ꯃꯩꯔꯥꯕ ꯈꯨꯗꯥꯡꯒꯤ ꯒꯥꯔꯤꯗꯨ ꯊꯥꯡꯒꯠꯂꯒ ꯄꯨꯡ ꯌꯦꯡꯉꯤ꯫ ꯄꯥꯡꯊꯣꯛꯀꯦ ꯈꯟꯕ ꯊꯕꯛ ꯑꯗꯨꯒꯤ ꯃꯇꯝꯒꯤ ꯄꯨꯡꯖꯥ ꯈꯔ ꯋꯥꯠꯂꯤ꯫ ꯂꯥꯏꯖꯅ ꯄꯤꯔꯝꯕ ꯀꯣꯐꯤꯗꯣ ꯊꯛꯅ ꯊꯛꯅ ꯑꯍꯤꯡꯒꯤ ꯃꯇꯝ ꯇꯥꯛꯂꯤꯕ ꯊꯥꯖꯅ ꯅꯣꯡꯆꯨꯞ ꯊꯪꯕ ꯃꯥꯏꯀꯩꯗꯒꯤ ꯇꯞꯅ ꯇꯞꯅ ꯆꯪꯁꯤꯜꯂꯛꯄꯗꯣ ꯉꯥꯏꯔꯒ ꯂꯩꯈ꯭ꯔꯦ ꯃꯩꯔꯥꯕꯗꯣ꯫